ꯌꯥꯝ ꯍꯩꯔꯣ, ꯉꯥ ꯌꯥꯝ ꯍꯩꯔꯣ, ꯈꯪꯕ꯭ꯔꯥ? ꯉꯁꯥꯏꯒꯤ ꯐꯩ ꯑꯗꯣ꯫ ꯏꯁꯤꯡꯒꯨꯝꯕ ꯁꯛꯊꯤꯕ ꯅꯨꯡꯉꯥꯏꯖꯅꯤ꯫ ꯏꯃꯥ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯑꯩ ꯇꯨꯝ ꯍꯧꯒꯠꯂꯦ, ꯑꯗꯨꯒ ꯑꯩ ꯄꯣꯠ ꯆꯩ ꯃꯌꯥꯝꯁꯦ ꯂꯣꯏꯁꯤꯟꯕ ꯍꯧꯔꯦ꯫ ꯑꯩꯁꯦ ꯍꯌꯦꯡ ꯆꯠꯀꯗꯕꯅꯤ, ꯑꯗꯨꯅ ꯄꯣꯠ ꯆꯩꯁꯤ ꯌꯥꯝꯃꯟꯈꯤꯗꯅ ꯌꯦꯡꯉꯨ ꯃꯌꯥꯝ꯫ ꯁꯤꯗꯁꯨ ꯂꯩ, ꯑꯗꯒꯤ ꯃꯈꯥꯗꯁꯨ ꯁꯤ ꯃꯌꯥꯝꯁꯦ ꯌꯦꯡꯉꯨ, ꯁꯤꯁꯦ ꯂꯣꯏꯁꯤꯟꯕꯗꯅꯦꯀꯣ ꯑꯩꯁꯦ ꯊꯦꯡꯉꯅꯦꯅ ꯇꯨꯝ ꯍꯧꯒꯠꯂꯛꯄꯒ ꯍꯥꯞꯆꯤꯟꯕ ꯍꯧꯔꯕꯅꯦ꯫ ꯐꯤꯔꯣꯟ ꯃꯌꯥꯝꯁꯤꯗꯤ ꯌꯦꯡꯉꯨ, ꯑꯗꯨꯛꯀꯤ ꯃꯇꯤꯛ ꯌꯥꯝꯃꯦ ꯍꯥꯏꯕꯗ ꯃꯊꯣꯡ ꯃꯔꯝ ꯈꯪꯗ꯭ꯔꯦꯕꯀꯣ ꯑꯩꯁꯦ꯫ ꯑꯗꯣ ꯇꯞꯄꯤ ꯇꯞꯄꯤꯅ ꯑꯗꯨꯝ ꯍꯥꯞꯆꯤꯜꯂꯤꯅꯤ꯫ ꯑꯗꯣ ꯃꯌꯥꯝ ꯌꯦꯡꯃꯤꯟꯅꯔꯁꯦ ꯑꯩꯒꯤ ꯕ꯭ꯂꯣꯒꯁꯦ, ꯀꯃꯥꯏ ꯀꯃꯥꯏ ꯇꯧꯕꯗꯣ꯫ ꯑꯗꯣ ꯃꯌꯥꯝ, ꯑꯩꯗꯣ ꯆꯠꯂꯅꯦꯕꯀꯣ꯫ ꯑꯩꯗꯣ ꯆꯠꯄꯒꯤ ꯑꯗꯨꯒꯤ ꯄꯣꯠ ꯆꯩ ꯀꯩꯀꯥ ꯄꯦꯀꯤꯡ ꯇꯧꯔꯤꯅꯤ꯫ ꯑꯗꯨꯗꯣ ꯃꯥꯏ ꯃꯤꯠꯁꯦ ꯑꯗꯨꯝ ꯇꯟꯅ ꯈꯣꯠꯅ ꯂꯩꯔꯝꯃꯤꯅꯦꯕꯀꯣ꯫ ꯍꯧꯖꯤꯛꯇꯤ ꯋꯤꯟꯇꯔꯁꯨ ꯌꯧꯁꯜꯂꯛꯑꯦꯗꯅ, ꯑꯗꯨꯗꯨꯅ ꯃꯃꯥꯏꯁꯦ ꯌꯥꯝꯅ ꯍꯥꯏꯗꯤ ꯑꯗꯨꯝ ꯑꯩꯈꯣꯏꯒꯤ ꯊꯕꯤ ꯈꯔ ꯊꯨꯡꯕ ꯇꯥꯏꯞꯇꯣ ꯑꯗꯨ ꯇꯧꯈꯠꯂꯛꯑꯦꯕꯀꯣ꯫ ꯑꯗꯨ ꯑꯦꯂꯣꯕꯦꯔꯥꯒꯤ ꯖꯦꯜꯗꯣ ꯇꯩꯌꯦꯕꯀꯣ, ꯍꯥꯏꯗꯤ ꯑꯩ ꯆꯠꯇ꯭ꯔꯕꯅꯤꯅ ꯃꯃꯥꯏꯁꯦ ꯈꯔ ꯐꯖꯊꯣꯛꯀꯦꯅ꯫ ꯍꯌꯦꯡ ꯆꯠꯇꯣꯏꯅꯦꯕꯀꯣ꯫ ꯑꯗꯨꯗꯨꯅ ꯉꯁꯤꯁꯤꯒ, ꯉꯁꯤꯁꯦ ꯍꯣꯔꯦꯟ ꯁꯟꯗꯥꯗ ꯑꯩꯈꯣꯏꯒꯤ ꯀꯀꯥ ꯍꯣꯏꯒꯤ ꯃꯌꯨꯝꯗ ꯀꯣꯏꯕ ꯆꯠꯇꯣꯏꯅꯦ꯫ ꯑꯗꯣ ꯃꯣꯏꯗ ꯀꯣꯏꯕ ꯆꯠꯄꯗꯣ, ꯑꯗꯨ ꯆꯠꯇ꯭ꯔꯤꯉꯩꯁꯤꯒ ꯑꯩ ꯃꯃꯥꯏꯗ ꯏꯪꯊꯝꯊꯥ ꯆꯪꯉꯛꯑꯕꯅꯤꯅ ꯃꯃꯥꯏꯁꯦ ꯆꯦꯠ ꯆꯦꯠ ꯆꯦꯈꯥꯏꯕ ꯇꯧꯗ꯭ꯔꯗꯣ, ꯑꯗꯣ ꯑꯦꯂꯣꯕꯦꯔꯥ ꯖꯦꯜ ꯇꯩꯕꯁꯦ ꯌꯥꯝ ꯐꯕꯅꯦꯕꯀꯣ꯫ ꯑꯗꯨꯗꯨꯒꯤ ꯑꯩ ꯌꯨꯝꯗ ꯏꯁꯥꯅ ꯁꯥꯖꯕ ꯍꯥꯏꯔꯒꯗꯤ ꯑꯦꯂꯣꯕꯦꯔꯥ ꯖꯦꯜꯁꯦ ꯇꯩꯕ ꯌꯥꯝ ꯐꯩ꯫ ꯑꯩ ꯇꯩꯌꯦꯕꯀꯣ, ꯃꯃꯥꯏꯗ ꯌꯥꯝꯅ ꯏꯪꯁꯨ ꯏꯪꯕꯅꯦ, ꯑꯗꯒꯤ ꯅꯨꯡꯁꯨ ꯌꯥꯝ ꯅꯨꯡꯉꯥꯏꯕꯅꯦ ꯍꯥꯏꯕꯗꯨꯒ ꯑꯩꯅ ꯃꯌꯥꯝꯗ ꯑꯗꯨꯝ ꯎꯠꯆꯔꯛꯄꯅꯦ꯫ ꯍꯧꯖꯤꯛ ꯑꯩ ꯁꯤ ꯇꯩꯔꯅꯤ, ꯁꯤ ꯂꯣꯏꯔꯒ ꯃꯃꯥꯏ ꯃꯤꯠ ꯇꯥꯊꯣꯛꯑꯅꯤ꯫ ꯑꯗꯣ ꯃꯌꯥꯝ, ꯑꯩꯅ ꯍꯧꯖꯤꯛ ꯇꯩꯈꯤꯕꯗꯣ ꯁꯦ ꯍꯧꯖꯤꯛ ꯈꯔ ꯈꯔ ꯀꯪꯉꯛꯑꯦꯕꯀꯣ꯫ ꯃꯃꯥꯏꯁꯦ ꯁꯤꯁꯤꯅ ꯇꯥꯊꯣꯛꯎꯔꯅꯤꯕꯀꯣ꯫ ꯑꯩꯗꯤ ꯁꯤꯁꯦ ꯅꯨꯡꯇꯤꯒꯤ ꯁꯤꯖꯤꯟꯅꯩꯕꯀꯣ꯫ ꯑꯗꯣ ꯍꯥꯏꯔꯗꯤ ꯑꯗꯨꯝꯇ ꯍꯟꯖꯤꯟ ꯍꯟꯖꯤꯟꯅ ꯃꯌꯥꯝꯗ ꯍꯥꯏꯕꯒꯤ ꯃꯔꯝꯗꯤ ꯁꯤꯒꯤ ꯄ꯭ꯔꯣꯗꯛꯁꯦ ꯌꯥꯝ ꯁꯥꯊꯤꯅ ꯀꯥꯟꯅꯩ꯫ ꯑꯗꯣ ꯁꯤꯗ ꯂꯩꯔꯦ, ꯁꯤꯁꯦ ꯀ꯭ꯌꯣꯔ ꯁ꯭ꯀꯤꯟꯒꯤ ꯐꯦꯁ ꯋꯥꯁꯅꯤꯕꯀꯣ꯫ ꯁꯤꯁꯦ ꯑꯩꯒꯤꯗꯃꯛꯇ ꯏꯁꯥꯒꯤ ꯑꯣꯏꯅ ꯑꯦꯅꯥꯂꯥꯏꯁ ꯇꯧꯔꯒ ꯁꯦꯝꯖꯔꯛꯄ ꯀꯤꯠ ꯃꯆꯥꯅꯤ꯫ ꯀꯩꯅꯣ ꯀ꯭ꯌꯣꯔ ꯁ꯭ꯀꯤꯟꯁꯦ ꯀꯩꯅꯣ, ꯑꯗꯒꯤ ꯑꯅꯧꯕ ꯌꯦꯡꯕꯤꯕ ꯃꯤꯅ ꯈꯪꯗꯕ ꯑꯣꯏꯔꯒꯗꯤ ꯑꯗꯨꯁꯤꯡꯗꯨꯁꯨ ꯑꯩ ꯃꯌꯥꯝꯗ ꯇꯥꯛꯆꯔꯛꯀꯦ꯫ ꯀ꯭ꯌꯣꯔ ꯁ꯭ꯀꯤꯟ ꯍꯥꯏꯔꯤꯕ ꯑꯦꯞꯁꯦ ꯑꯩꯈꯣꯏꯅ ꯄ꯭ꯂꯦ ꯁ꯭ꯇꯣꯔ ꯅꯠꯇ꯭ꯔꯒ ꯑꯦꯞ ꯁ꯭ꯇꯣꯔꯗ ꯐꯪꯒꯅꯤ꯫ ꯑꯗꯨ ꯆꯪꯉꯒ ꯗꯥꯎꯟꯂꯣꯗ ꯇꯧꯁꯟꯕꯤꯔꯣ꯫ ꯑꯗꯨꯒ ꯁꯤꯒ ꯃꯥꯏ ꯄ꯭ꯔꯣꯁꯦꯁꯇꯣ ꯎꯠꯆꯔꯒꯦ꯫ ꯑꯁꯤꯁꯦ ꯑꯩꯈꯣꯏꯅ ꯖꯨꯝꯗ ꯐꯝ ꯐꯝꯅ ꯗꯣꯛꯇꯔ ꯃꯁꯥꯒ ꯋꯥꯔꯤ ꯁꯨꯅꯔꯒ ꯇꯥꯊꯣꯛ ꯇꯥꯁꯤꯟ ꯇꯧꯅꯔꯒ ꯑꯩꯈꯣꯏꯒꯤ ꯏꯁꯥꯒꯤ ꯑꯣꯏꯕ ꯍꯤꯗꯥꯛꯁꯦ ꯂꯩꯖꯗꯣꯏꯅꯦꯕꯀꯣ꯫ ꯑꯗꯨꯒ ꯁꯤꯖꯤꯟꯅꯗꯣꯏꯅꯦ꯫ ꯃꯃꯥꯏꯗ ꯁꯤꯒ ꯂꯣꯏꯅꯃꯛ ꯂꯩꯕ ꯃꯨꯔꯤ ꯃꯨꯔꯤ ꯀꯥꯕ, ꯃꯥꯏꯍꯤꯡ ꯀꯥꯕ, ꯑꯗꯨꯒꯩꯗꯤ ꯃꯃꯥꯏ ꯃꯅꯨꯡꯗ ꯐꯠꯇꯕ ꯃꯌꯥꯝ ꯑꯃ ꯗꯥꯛꯐꯝ ꯂꯩꯕ, ꯍꯥꯟꯅꯗꯒꯤ ꯑꯣꯏꯔꯛꯇ꯭ꯔꯒ ꯑꯅꯧꯕ ꯑꯣꯏꯕꯁꯤꯡꯗꯣ, ꯑꯗꯨ ꯃꯤꯁꯤꯡꯗꯨꯁꯨ ꯁꯤꯖꯤꯟꯅꯕ ꯌꯥꯒꯅꯤꯕ꯫ ꯑꯩ ꯀꯣꯗꯁꯦ ꯊꯝꯖꯔꯝꯒꯦ ꯃꯌꯥꯝ, ꯃꯌꯥꯝꯅꯒꯤ ꯀꯣꯗꯁꯦ ꯌꯨꯁ ꯇꯧꯕꯤꯔꯒꯗꯤ 200 ꯔꯨꯄꯤꯁ ꯑꯣꯐ ꯐꯪꯗꯣꯏꯅꯤ꯫ ꯁꯤꯗ ꯂꯩꯔꯦ, ꯁꯤꯅ ꯁꯟꯁꯀ꯭ꯔꯤꯟꯅꯦꯕꯀꯣ ꯑꯩꯅ ꯁꯤꯖꯤꯟꯅꯕꯗꯣ, ꯑꯗꯨꯒ ꯁꯤꯅ ꯄꯤꯝꯄꯜ ꯃꯊꯛꯇ ꯇꯩꯅꯕꯒꯤ ꯁꯤ ꯖꯦꯜꯅꯤ, ꯑꯗꯨꯒ ꯁꯤꯗꯅ ꯂꯩꯔꯦ ꯐꯦꯁ ꯋꯥꯁ꯫ ꯑꯗꯣ ꯃꯥꯒꯤ ꯂꯤꯡꯛꯇꯣ ꯑꯩꯒꯤ ꯗꯤꯁꯀ꯭ꯔꯤꯞꯁꯟꯗ ꯍꯥꯞꯆꯔꯝꯃꯒꯦ, ꯃꯌꯥꯝ ꯆꯪꯉꯒ ꯑꯣꯔꯗꯔ ꯇꯧꯁꯟꯕꯤꯔꯣꯀꯣ꯫ 5 minutes later. ꯑꯗꯣ ꯃꯌꯥꯝ, ꯑꯩ ꯌꯨꯝ ꯆꯠꯇ꯭ꯔꯕꯅꯤꯅ ꯑꯩ ꯀꯣꯏꯕ ꯆꯠꯇꯣꯏꯅꯦꯕꯀꯣ꯫ ꯑꯩꯈꯣꯏ ꯗꯣꯆꯥ ꯍꯣꯏꯒꯤ ꯃꯌꯨꯝꯗ ꯃꯆꯥ ꯊꯣꯏꯁꯨ ꯄꯝꯕꯤꯔꯦ ꯁꯤꯗ꯫ ꯑꯗꯣ ꯑꯩ ꯂꯣꯏꯁꯟꯅꯁꯨ ꯂꯣꯏꯔꯦ꯫ ꯑꯗꯣ ꯍꯧꯖꯤꯛ ꯀꯣꯏꯕ ꯊꯣꯛꯑꯕꯅꯤ, ꯊꯦꯡꯈ꯭ꯔꯦ ꯊꯦꯡꯈ꯭ꯔꯦ ꯇꯧꯕꯗ ꯌꯥꯝ ꯐꯖꯅꯒ ꯀꯩꯅꯣ ꯇꯧꯗ꯭ꯔꯦ꯫ ꯈꯨꯠꯁꯤꯁꯨ ꯁꯥꯏꯗꯧꯅ ꯄꯝꯃꯤꯅꯤ꯫ ꯑꯗꯣ ꯑꯩ ꯍꯧꯖꯤꯛ ꯊꯣꯛꯂꯛꯑꯕꯅꯦ꯫ ꯃꯁꯥꯗ ꯂꯤꯡꯉꯦ ꯃꯤ꯫ ꯂꯤꯡꯉꯕꯅꯦ? ꯂꯤꯡꯈ꯭ꯔꯦꯅꯦ ꯁꯦ꯫ ꯌꯦꯔꯥ, ꯃꯁꯥ ꯂꯤꯡꯉꯤꯗ꯫ ꯀꯩꯅꯣꯗ ꯂꯧꯊꯣꯛꯄꯤꯔꯣ, ꯐꯤꯗꯣ꯫ ꯐꯤꯗꯣ ꯂꯧꯊꯣꯛꯄꯤꯔꯣ꯫ ꯇꯧꯔꯤꯁꯤꯁꯨ꯫ ꯐꯤ ꯂꯧꯊꯣꯛꯑꯣ꯫ ꯑꯣꯏ, ꯑꯣꯏ, ꯃꯥ ꯄꯥꯏꯌꯦ, ꯅꯪꯉꯣꯟꯗ ꯅꯩꯁꯅꯨ꯫ ꯃꯁꯥꯗꯣ ꯂꯨꯝꯊꯕꯅꯤꯅꯅꯦ, ꯅꯪ ꯃꯔꯝꯕꯥꯛꯇꯣ꯫ ꯑꯍꯛꯄꯅꯤ꯫ ꯇꯣꯃꯤ꯫ ꯆꯤꯡꯈꯠꯂꯨꯅꯨ ꯀꯩꯅꯣ꯫ ꯏꯃꯥ, ꯇꯣꯃꯤ꯫ ꯃꯥꯏ ꯁꯦ, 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 ꯁꯨꯃꯥꯏꯅ ꯇꯧꯋꯦꯕ꯫ ꯅꯪ ꯑꯩꯅꯅꯦ ꯄꯥꯝꯕꯤꯗꯦꯕ, ꯃꯐꯥꯡ ꯅꯠꯇꯅ ꯀꯣꯟꯕꯤꯔꯤꯕ꯫ ꯌꯦꯡꯒꯦꯅꯦ꯫ ꯅꯪ ꯆꯠꯂꯗ꯭ꯔꯅꯦ? ꯐꯖꯅ ꯉꯧꯅꯤ꯫ ꯅꯪ ꯅꯌꯨꯝ ꯆꯠꯂꯗ꯭ꯔꯥ? ꯅꯪ ꯅꯌꯨꯝ ꯆꯠꯂꯗ꯭ꯔꯥ? ꯅꯌꯨꯝ ꯆꯠꯂꯗ꯭ꯔꯥ? ꯑꯗꯨꯃꯥꯏꯅ꯫ ꯂꯣ, ꯂꯣ, ꯂꯣ꯫ ꯀꯩꯅꯣ ꯑꯩꯕꯨ ꯄꯪꯒꯦꯅꯦ? ꯍꯩꯅꯦ ꯌꯥꯝꯅꯁꯨ꯫ ꯍꯛꯄꯅꯤ꯫ ꯅꯃꯥꯟꯅꯕꯤ ꯀꯥꯡꯕꯅꯤ꯫ ꯍꯛꯄꯅ꯫ ꯃꯁꯥꯗꯣ ꯑꯩꯅ ꯀꯨꯏꯅ ꯄꯝ ꯉꯝꯗꯦ꯫ ꯅꯪ ꯐꯝꯃꯝꯃꯣꯗ ꯑꯩ ꯆꯠꯂꯨꯒꯦ꯫ ꯅꯣꯏ ꯃꯆꯤꯟ ꯇꯅꯤ ꯂꯦꯡꯉꯤꯕ꯫ ꯏꯃꯨꯡꯗꯤ ꯃꯆꯤꯟ ꯃꯥꯏꯁꯦ ꯈꯛꯇꯅꯤ ꯂꯦꯡꯉꯤꯕ꯫ ꯆꯣꯡꯉꯨꯁꯦ꯫ ꯃꯊꯨꯟ ꯄꯨꯈꯠꯄ ꯉꯝꯗ꯭ꯔꯤꯅꯦ꯫ ꯆꯠꯂꯗ꯭ꯔꯅꯦ ꯅꯪ? ꯆꯠꯂꯗ꯭ꯔꯥ? ꯅꯨꯡꯁꯤꯔꯛꯑꯕ ꯀꯥꯟꯗ ꯁꯨꯃꯥꯏꯅ ꯑꯗꯨꯝ ꯆꯠꯈꯤꯗꯣꯔꯦꯁꯦ꯫ ꯅꯠꯇ꯭ꯔꯥ? ꯅꯨꯡꯁꯤꯔꯛꯑ ꯀꯥꯟꯗ ꯆꯠꯈꯤꯗꯣꯏ ꯃꯤꯁꯦ꯫ ꯉꯔꯥꯡ ꯀꯦꯖꯤ ꯑꯣꯟꯊꯣꯛꯎꯔꯦ꯫ ꯀꯦꯖꯤ 7ꯀ ꯈꯤꯇꯪ ꯍꯦꯜꯂꯦ꯫ ꯍꯩꯅꯦ꯫ ꯀꯩ ꯋꯥꯅꯣꯅꯦ? ꯃꯤꯅꯤ꯫ ꯃꯁꯛꯇꯨꯁꯨ ꯌꯦꯡꯉꯨ ꯀꯔꯤꯅꯣ, ꯃꯥ ꯃꯃꯥꯏ ꯃꯃꯤꯠ ꯇꯨꯝ ꯂꯩꯔꯝꯃꯦ꯫ ꯅꯨꯡꯗꯥꯡ ꯑꯍꯤꯡꯅꯦ ꯈꯪꯉꯕ, ꯑꯃꯐꯥꯎ ꯇꯨꯝꯗꯦ꯫ ꯑꯗꯨꯅꯅꯦ ꯍꯧꯖꯤꯛ ꯇꯨꯝ ꯂꯩꯕ꯫ ꯑꯗꯨꯅꯅꯦ ꯂꯩꯀꯥꯏ ꯀꯣꯏꯔꯨꯔꯗꯤ ꯈꯔ ꯄꯝꯃꯗꯤ ꯍꯧꯒꯠꯂꯛꯑꯅꯤ, ꯑꯗꯨ ꯄꯝꯃ ꯄꯨ ꯂꯥꯛꯏꯅꯦ꯫ ꯅꯣꯛꯏꯁꯦ ꯌꯦꯡꯉꯨꯅꯦ꯫ ꯀꯞꯄ ꯍꯩꯇꯕꯗꯣ, ꯀꯞꯄ ꯍꯩꯇꯕꯗꯣ꯫ ꯀꯥꯁꯤꯅ ꯅꯍꯥꯟ ꯅꯣꯡꯃ ꯀꯞꯄꯗ ꯄꯨꯊꯣꯔꯛꯎ ꯌꯦꯡꯒꯦ, ꯑꯃꯨꯛ ꯀꯞꯇꯕ ꯃꯤꯗꯣ꯫ ꯑꯃꯨꯛ ꯍꯥꯏ ꯇꯥꯗꯕ, ꯑꯗꯨꯝ ꯅꯨꯃꯤꯠ ꯈꯨꯗꯤꯡꯒꯤ ꯊꯕꯛ ꯁꯨꯔꯤꯗꯣ꯫ ꯑꯗꯨꯒꯤ ꯅꯨꯃꯤꯠꯇꯨꯗ ꯑꯃꯗꯤ ꯀꯛꯆꯦꯡꯅ ꯆꯤꯛꯄ ꯑꯗꯨꯃꯥꯏꯅ ꯀꯛꯄ꯫ ꯀꯞꯄ ꯍꯩꯇꯕ ꯃꯤ꯫ ꯃꯇꯤꯡ ꯀꯌꯥ ꯇꯥꯗꯦꯗ꯫ ꯇꯥꯗꯦ ꯃꯇꯤꯡꯒ꯫ ꯃꯥ ꯃꯤꯠꯁꯦ ꯏꯃꯣꯠ ꯃꯣꯠꯄ ꯑꯗꯨꯃꯥꯏꯅ ꯇꯧꯋꯦ ꯍꯥꯏꯅ ꯑꯩꯅ꯫ ꯅꯣꯏꯁꯦ ꯌꯦꯡꯉꯨ ꯃꯥ꯫ ꯏꯃꯥ ꯏꯕꯦꯝꯃ꯫ ꯀꯅꯥꯅꯣꯅꯦ ꯃꯨꯁꯤꯟ ꯃꯨꯕ ꯁꯛꯊꯤꯕ ꯑꯃ ꯂꯥꯛꯏꯗꯨꯅꯦ, ꯏꯃꯥ꯫ ꯅꯣꯛꯂꯦ꯫ ꯃꯨꯁꯤꯟ ꯃꯨꯏꯀꯣ? ꯀꯅꯥꯅꯣ ꯈꯪꯗꯦꯅꯦ, ꯏꯃꯥ꯫ ꯄꯨꯄꯨ, ꯄꯨꯄꯨ꯫ ꯏꯃꯥ꯫ ꯑꯌꯥ, ꯅꯣꯏꯁꯤ ꯌꯦꯡꯉꯨ꯫ ꯃꯨꯁꯤꯟ ꯃꯨꯕ꯭ꯔꯣ? ꯅꯨꯡꯁꯤꯔꯛꯄ ꯃꯇꯝꯅꯤ꯫ ꯃꯉꯛ ꯑꯃꯐꯥꯎ ꯌꯥꯎꯈꯤꯗ꯭ꯔꯦ꯫ ꯍꯧꯖꯤꯛ ꯈꯔ ꯌꯥꯎꯔꯛꯏꯃꯤꯁꯦ꯫ ꯀꯧꯔꯦ, ꯀꯧꯔꯦ, ꯀꯧꯔꯦ꯫ ꯑꯗꯣ, ꯕꯣꯔꯥ ꯆꯦꯂꯥ꯫ ꯌꯣ, ꯌꯣ꯫ ꯂꯥ, ꯂꯥ, ꯂꯥ꯫ ꯂꯥꯛꯑꯣ꯫ ꯍꯦꯟꯆꯦꯁ ꯇꯧꯔꯣ, ꯍꯦꯟꯆꯦꯁ ꯇꯧꯔꯣ꯫ ꯀꯤꯖꯩꯌꯦ ꯍꯦꯟꯆꯦꯁ ꯇꯧꯕꯁꯦ꯫ ꯍꯦꯟꯆꯦꯁ, ꯀꯩ ꯇꯧꯔꯦ? ꯅꯈꯨꯠꯇꯨ ꯇꯧꯔꯣ꯫ ꯍꯦꯟꯆꯤꯁ꯫ ꯕꯨꯂꯦꯠ ꯍꯦꯟꯆꯤꯁ꯫ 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 ꯃꯃꯥ, ꯅꯪ ꯅꯠꯇꯦ, ꯕꯨꯂꯦꯠꯇ ꯇꯧꯒꯦ꯫ ꯕꯨꯂꯦꯠ ꯍꯦꯟꯆꯤꯁ꯫ ꯑꯣꯏ ꯃꯥ, ꯒꯨꯗ ꯕꯣꯏꯅꯤꯅꯦ ꯁꯤꯗꯤ꯫ ꯑꯣꯏ ꯃꯥ, ꯒꯨꯗ ꯕꯣꯏꯅꯤꯅꯦ꯫ ꯑꯩꯗꯤ ꯀꯤꯖꯕꯅ꯫ ꯍꯦꯟꯆꯤꯁ꯫ ꯍꯦꯟꯆꯤꯁ꯫ ꯄꯤꯔꯣ, ꯃꯈꯨꯠ ꯄꯤꯔꯣ꯫ ꯒꯨꯗ ꯕꯣꯏ꯫ ꯋꯥ꯫ ꯁꯦ, ꯍꯦꯟꯆꯤꯁ, ꯍꯦꯟꯆꯤꯁ꯫ ꯆꯣ, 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 ꯆꯠꯈ꯭ꯔꯦ, ꯆꯣ꯫ ꯊꯤꯅ ꯄꯣꯝꯃꯤꯅꯦ ꯇꯨ ꯉꯔꯥꯡ ꯁꯨꯏ ꯀꯥꯞꯄ꯫ ꯆꯀꯠ ꯆꯀꯠ ꯂꯥꯎꯕꯅꯦ꯫ ꯉꯁꯥꯏꯒꯤ ꯐꯩ ꯑꯊꯣꯠꯄꯅꯦ꯫ ꯑꯩ ꯉꯁꯥꯏꯉꯩꯕꯨ ꯆꯦꯛ ꯑꯝꯇ ꯇꯧꯕꯤꯗꯦ, ꯃꯥ ꯁꯥꯟꯅ ꯁꯥꯟꯅꯅ ꯂꯩꯕꯅꯤꯅ꯫ ꯀꯩ ꯅꯨꯃꯤꯠ ꯊꯤꯜꯂꯨꯔꯤꯅꯣ? ꯉꯔꯥꯡ꯫ ꯌꯥ, ꯀꯩꯁꯨ ꯇꯧꯔꯣꯏ꯫ ꯆꯠꯂꯣ, ꯑꯗꯨꯃꯥꯏꯅ ꯇꯧꯕꯅꯦ꯫ ꯊꯤꯟꯕ ꯅꯨꯃꯤꯠꯇꯗꯤ ꯑꯉꯥꯡ ꯀꯞꯇ꯭ꯔꯥ? ꯅꯣꯡꯉꯥꯜꯂꯒ, ꯍꯥꯏꯗꯤ ꯀꯞꯄꯦꯕ, ꯉꯥꯛꯇꯪ ꯈꯤꯇꯪꯈꯛ ꯀꯞꯄꯒꯅꯦ ꯀꯞꯇ꯭ꯔꯦ꯫ ꯌꯨꯝꯗ ꯂꯥꯛꯑꯒꯅꯦ ꯀꯥꯎ ꯀꯥꯎ ꯁꯥꯟꯅꯈ꯭ꯔꯦ꯫ ꯑꯩ ꯈꯜꯂꯤꯕ ꯅꯥꯗ꯭ꯔ ꯃꯥꯅꯦ ꯍꯥꯏꯅ꯫ ꯑꯗꯨꯗꯨꯅ ꯁꯨꯡꯌꯦꯡ ꯌꯦꯡꯕꯤꯔꯨꯗ꯭ꯔꯤꯕ꯫ ꯍꯧꯖꯤꯛ ꯃꯃꯥꯅ ꯍꯥꯏꯔꯒ ꯑꯗꯨ ꯈꯪꯉꯤꯁꯤꯅꯤ꯫ ꯌꯥꯝ ꯐꯩꯅꯦ, ꯃꯤ ꯑꯃ ꯃꯤ ꯊꯤꯟ ꯅꯨꯃꯤꯠꯇꯤ ꯊꯝ ꯌꯥꯅꯗꯦ꯫ ꯀꯩꯅꯣ ꯑꯞ ꯑꯞ ꯇꯧꯔꯤꯅꯦ꯫ ꯑꯩ ꯗꯨꯀꯥꯟꯗ ꯃꯣꯏ ꯏꯃꯨꯡꯅ ꯊꯕꯛ, ꯃꯣꯏ ꯃꯅꯥꯛ ꯊꯕꯛ ꯁꯨꯏꯗꯣ ꯅꯣꯡꯇ ꯅꯦ ꯂꯥꯎꯕ ꯇꯥꯏ꯫ ꯑꯗꯨꯅꯤ ꯁꯤ ꯃꯕꯨꯛ ꯌꯥꯝ ꯐꯩꯅꯦ, ꯀꯞꯄꯩ ꯁꯥꯟꯅꯗꯦ, ꯊꯥ 5 ꯐꯥꯗ꯭ꯔꯤ꯫ ꯀꯦꯖꯤ 7 ꯍꯦꯜꯂꯝꯃꯤ ꯃꯤ ꯅꯪꯕꯣ꯫ ꯁꯤꯅ ꯁꯤꯅ ꯀꯦꯖꯤ 7 ꯍꯧꯖꯤꯛ ꯁꯨꯔꯦ꯫ ꯃꯁꯥꯁꯤ ꯀꯔꯤ ꯂꯩꯃꯤ? ꯑꯩꯈꯣꯏꯒꯤꯗꯨꯅꯕꯨꯅꯦ, ꯁꯤꯗꯩꯁꯤꯗ ꯂꯩꯕꯗ ꯀꯦꯖꯤ 11 ꯌꯧꯔꯨꯔꯕ꯫ ꯁꯨꯏ ꯊꯤꯟꯕꯗ ꯁꯨꯏ ꯊꯤꯜꯂꯤ ꯅꯨꯄꯤꯗꯨꯒꯤ ꯃꯃꯥꯏꯗ ꯀꯩꯅꯣ ꯂꯪꯉꯤ꯫ ꯃꯈꯖꯥꯏꯗ ꯐꯖꯅ ꯆꯣꯡ꯫ ꯉꯁꯥꯏꯒꯤ ꯅꯝꯃꯗꯨꯅ ꯑꯩꯒꯤ ꯁꯤꯒꯤ ꯐꯅꯦꯛꯁꯤꯃ ꯑꯩꯉꯣꯟꯗ ꯍꯥꯞꯄꯤꯔꯛꯄꯅꯦꯕꯀꯣ, ꯑꯩ ꯆꯠꯇꯣꯔꯦꯅ꯫ ꯁꯤꯗꯅ ꯗꯣꯆꯥꯅ ꯆꯦꯡ ꯀꯥꯊꯤ ꯑꯃ ꯍꯥꯞꯄꯛꯑꯦ, ꯃꯆꯥꯊꯣꯏꯒꯤ ꯄꯨꯟꯁꯤ ꯆꯦꯡꯖꯦꯟꯅꯦꯅ, ꯑꯗꯨꯒ ꯂꯨꯄꯥ 50 ꯑꯃꯁꯨ ꯍꯥꯞꯄꯤꯔꯛꯑꯦ꯫ ꯏꯉꯥꯡꯒꯤꯗꯣ ꯃꯥꯏ ꯄꯩꯁꯥꯅꯤꯅ ꯁꯤ ꯑꯗꯨꯝ ꯊꯝꯕꯤꯔꯅꯦꯕꯀꯣ꯫ ꯑꯗꯣ ꯃꯌꯥꯝ, ꯑꯩ ꯍꯧꯖꯤꯛ ꯍꯜꯂꯛꯑꯦꯕꯀꯣ꯫ ꯚꯤꯗꯤꯑꯣ ꯅꯝꯒꯦ ꯍꯥꯏꯕꯗꯨꯗꯤ ꯏꯀꯥꯏꯖꯗꯅ ꯚꯤꯗꯤꯑꯣꯗꯨꯗꯤ ꯅꯝꯃꯛꯇ꯭ꯔꯦ꯫ ꯑꯩꯁꯦ ꯃꯤꯉꯣꯟꯗ ꯚꯤꯗꯤꯑꯣ ꯅꯝꯁꯤ ꯍꯥꯏꯕꯁꯦ ꯌꯥꯝ ꯏꯀꯥꯏꯒꯜꯂꯦꯕꯀꯣ, ꯑꯗꯨꯗꯨꯅ ꯑꯩ ꯚꯤꯗꯤꯑꯣꯗꯣ ꯅꯝꯃꯛꯇ꯭ꯔꯦ꯫ ꯑꯗꯨꯗꯣ ꯍꯧꯖꯤꯛ ꯆꯠꯂꯨꯅ ꯍꯜꯂꯛꯑꯦ꯫ ꯑꯗꯣ ꯑꯩꯗꯤ ꯍꯌꯦꯡꯅꯦꯕꯀꯣ ꯑꯩꯅ ꯆꯠꯇꯣꯏꯁꯦ꯫ ꯑꯗꯣ ꯑꯩ ꯍꯧꯖꯤꯛ ꯐꯤꯔꯣꯟ ꯄꯦꯀꯤꯡ ꯇꯧꯕ ꯈꯣꯠꯄꯗꯣ ꯈꯔ ꯉꯁꯥꯏ ꯇꯧꯈꯤꯕꯗꯣ ꯈꯔ ꯑꯋꯥꯠꯄꯗꯣ ꯍꯧꯖꯤꯛ ꯑꯃꯨꯛ ꯇꯧꯔꯅꯤ꯫ ꯑꯗꯨꯒ ꯚ꯭ꯂꯣꯒꯁꯦ ꯀꯟꯇꯤꯅ꯭ꯌꯨ ꯌꯦꯡꯃꯤꯟꯅꯁꯤ ꯃꯊꯪ ꯃꯊꯪ꯫ ꯑꯗꯣ ꯍꯌꯦꯡꯇ ꯉꯥꯏꯔꯦ꯫ ꯉꯁꯤ ꯑꯍꯤꯡꯁꯤꯅ ꯂꯣꯏꯔꯦꯕꯀꯣ ꯑꯩꯅ ꯁꯤꯗ ꯂꯩꯗꯣꯏꯁꯦ꯫ ꯑꯗꯨꯒ ꯍꯌꯦꯡ ꯑꯍꯤꯡꯅ ꯑꯥꯗ ꯑꯣꯏꯗꯣꯏꯅꯦ꯫ ꯑꯗꯣ ꯑꯩ ꯍꯧꯖꯤꯛ ꯄꯦꯀꯤꯡ ꯁꯠ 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 ꯂꯣꯏꯁꯤꯜꯂꯒꯦ꯫ ꯃꯌꯥꯝ ꯀꯥꯕꯣꯛ ꯁꯥꯕꯣꯛ ꯈꯔ ꯑꯃꯗꯤ ꯂꯣꯏꯁꯤꯜꯂꯦ꯫ ꯑꯗꯨꯒ ꯁꯤꯒꯤ ꯃꯅꯨꯡꯒꯤ ꯃꯈꯥ ꯁꯨꯠꯀꯦꯁꯁꯤꯗꯤ ꯀꯩꯅꯣ ꯇꯧꯔꯤ, ꯍꯥꯏꯗꯤ ꯈꯤꯇꯪ ꯍꯥꯡꯉꯤ, ꯁꯤ ꯍꯥꯞꯀꯅꯤ꯫ ꯃꯆꯥꯊꯣꯏꯒꯤꯁꯤꯒ ꯌꯥꯔꯤꯃꯈꯩ ꯅꯝꯁꯤꯜꯂꯦ, ꯇꯨꯄꯤ ꯀꯩꯀꯥꯁꯦ ꯍꯥꯞꯆꯤꯜꯂꯅꯤ꯫ ꯑꯗꯨꯒ ꯌꯦꯡꯉꯣ, ꯈꯨꯆꯥꯏꯁꯦ ꯌꯦꯡꯉꯣ, ꯑꯁ ꯌꯦꯡꯍꯟꯅꯤꯡꯗꯦ꯫ ꯑꯗꯨꯒ ꯑꯥꯗ ꯈꯨꯗꯩ ꯃꯇꯦꯛꯇ ꯌꯣꯝꯃꯤꯁꯦ ꯁꯤ ꯔꯥꯅꯤꯅꯦꯕꯀꯣ꯫ ꯑꯗꯣ ꯔꯥꯅꯤꯁꯤꯗꯤ ꯐꯖꯅ ꯁꯨꯃꯥꯏꯅ ꯊꯨꯞꯄꯒ ꯍꯥꯞꯀꯦꯅ ꯍꯥꯞꯇ꯭ꯔꯤ, ꯑꯗꯨꯝ ꯊꯝꯃꯤꯅꯦ꯫ ꯑꯗꯣ ꯁꯤ ꯌꯦꯡꯉꯣ꯫ ꯏꯕ! ꯃꯆꯥꯅꯨꯗꯣ ꯕꯣꯕꯣꯛꯅ ꯌꯦꯛꯄꯤꯔꯤꯕ ꯀꯣ꯫ ꯁꯦ, ꯁꯤꯗ ꯌꯦꯡꯉꯣ, ꯁꯤꯗ ꯌꯦꯡꯉꯣ꯫ ꯁꯤ ꯄꯨꯄꯨꯁꯨ ꯌꯦꯡꯉꯣ, ꯁꯤꯗ ꯃꯣꯕꯥꯏꯜꯗ꯫ ꯑꯅꯤꯃꯛꯀꯁꯦ ꯄꯠ ꯄꯠꯀ ꯂꯩꯊꯣꯔꯛꯏꯅꯦ꯫ ꯃꯆꯥ, ꯍꯌꯦꯡꯗꯒꯤ ꯄꯨꯄꯨꯅ ꯄꯝꯕꯤꯔꯔꯣꯏ꯫ ꯃꯈꯨꯠ ꯆꯨꯞꯄꯅꯨ, ꯃꯈꯨꯠ ꯆꯨꯞꯄꯅꯨ꯫ ꯍꯧꯖꯤꯛ ꯕꯣꯕꯣꯛꯅ ꯑꯃꯨꯛ ꯄꯝꯃꯦ꯫ ꯕꯣꯕꯣꯛꯁꯦ ꯊꯕꯛ ꯁꯨꯕꯗꯒꯤ ꯎꯏꯔꯨꯝ ꯎꯏꯔꯨꯝ ꯂꯥꯎꯔꯦ ꯍꯥꯏꯀꯣ ꯆꯅꯨ꯫ ꯑꯗꯨꯅ ꯚꯤꯗꯤꯑꯣꯗ ꯌꯥꯎꯔꯔꯣꯏ ꯍꯥꯏ꯫ The next day. ꯍꯥꯎꯕꯤ ꯆꯥꯅꯕ꯫ ꯃꯈꯨꯠ ꯂꯥꯝꯗꯒꯤ ꯇꯧꯔꯕꯅꯤ, ꯂꯥꯝꯗꯒꯤ ꯇꯧꯔꯕꯅꯤ꯫ ꯃꯈꯨꯠ ꯂꯥꯝꯕꯒꯤ ꯐꯤꯕꯝ ꯇꯧꯔꯛꯑꯦꯅꯦ꯫ ꯌꯦꯡꯉꯤꯅꯦ꯫ ꯁꯦ, ꯅꯪ ꯍꯌꯦꯡ ꯀꯣꯂꯦꯖ ꯀꯥꯕꯗ꯫ ꯍꯌꯦꯡ ꯀꯣꯂꯦꯖ ꯀꯥꯕꯗ꯫ ꯆꯥꯊꯣꯏꯒꯤ ꯕꯣꯕꯣꯛ ꯃꯌꯥꯝ ꯑꯃ ꯂꯥꯛꯇꯅ ꯆꯦꯡ, ꯏꯟꯖꯥꯡ ꯅꯥꯄꯤ ꯃꯌꯥꯝ ꯑꯃ ꯍꯥꯞꯄꯤꯔꯔꯦ꯫ ꯅꯥꯅꯨꯀꯣ꯫ ꯄꯣꯠ ꯆꯩ ꯍꯥꯞꯄꯤꯔꯦꯅꯦ꯫ ꯅꯣꯏ ꯀꯩꯅꯣ, ꯄꯨꯡ ꯀꯌꯥ ꯆꯠꯇꯣꯏꯕ? ꯑꯩ ꯄꯨꯡꯅꯦ ꯈꯪꯉꯕ, 12:30 ꯀꯩ ꯊꯣꯛꯀꯅꯤ꯫ ꯃꯣꯏꯅ 12 ꯈꯛꯇꯪ ꯍꯦꯜꯂꯒꯅꯦ ꯊꯣꯛꯎ ꯍꯥꯏꯌꯦ꯫ 12 ꯂꯥꯟꯊꯔꯗꯤ ꯊꯣꯛꯄ ꯌꯥꯔꯦ꯫ ꯍꯧꯔꯤꯅꯦ꯫ ꯆꯪꯂꯛꯀꯦ꯫ ꯀꯅꯥꯒꯤ ꯐꯣꯇꯣ? ꯁꯦ, ꯇꯨ, ꯄꯨꯄꯨꯅ ꯄꯩꯁꯥ ꯄꯤꯔꯦ꯫ ꯄꯨꯄꯨꯅ ꯄꯩꯁꯥ ꯂꯨꯄꯥ 50 ꯍꯥꯞꯀꯅꯤꯁꯦ꯫ 500 ꯍꯥꯞꯄꯦ, 500꯫ ꯄꯩꯁꯥ ꯍꯥꯞꯈ꯭ꯔꯦ, ꯇꯨ꯫ ꯎꯔꯦ, ꯕꯥ꯫ ꯀꯣ, ꯑꯣꯏꯃꯥ, ꯑꯣꯏꯃꯥ, ꯌꯦꯡꯉꯛꯏꯅꯦ ꯅꯉꯣꯟꯗ꯫ ꯄꯨꯄꯨꯗꯥꯁꯤꯅ ꯄꯩꯁꯥ ꯍꯥꯞꯄꯦ ꯍꯥꯏꯅ ꯌꯦꯡꯉꯛꯏꯅꯦ꯫ ꯃꯥ ꯅꯝꯅ ꯂꯩꯔꯝꯃꯤꯕ, ꯀꯔꯝ ꯁꯠ ꯅꯤꯡꯁꯤꯡꯉꯤꯕ ꯈꯪꯗꯦ꯫ ꯃꯣꯏꯗꯅꯦ꯫ ꯗꯥꯏꯄꯔ ꯁꯦꯠꯂꯒ ꯈꯨꯔꯝꯍꯟꯕꯤꯗꯣꯏꯔꯦ, ꯗꯥꯏꯄꯔ ꯀꯩꯅꯣꯁꯨ ꯂꯧꯊꯣꯛꯄꯤꯗꯦ꯫ ꯈꯣꯡꯒ꯭ꯔꯥꯎꯁꯨ ꯂꯧꯊꯣꯛꯄꯤꯗꯦꯅꯦ ꯅꯪꯅ꯫ ꯑꯌꯥ, ꯗꯥꯏꯄꯔ ꯁꯦꯠꯂꯒꯔꯣ? ꯂꯥꯏꯔꯤꯛ ꯌꯥꯝ ꯍꯩꯔꯦꯅ꯫ ꯇꯧꯔꯤꯁꯤꯁꯨ꯫ ꯂꯥꯏꯔꯤꯛ ꯌꯥꯝ ꯍꯩꯔꯣ, ꯂꯥꯏꯔꯤꯛ ꯌꯥꯝ ꯍꯩꯔꯣ, ꯈꯪꯕ꯭ꯔꯥ? ꯂꯥꯏꯔꯤꯛ ꯌꯥꯝ ꯍꯩꯔꯣ꯫ ꯑꯩꯁ, ꯈꯨꯔꯝꯈ꯭ꯔꯦ, ꯈꯨꯔꯝꯈ꯭ꯔꯦ, ꯃꯥ ꯐꯖꯅ ꯇꯧꯔꯤꯁꯦ ꯁꯨꯝ꯫ ꯅꯥꯔꯤꯛꯇꯅꯅꯦ, ꯅꯨꯡꯉꯥꯏꯅ ꯄꯥꯜꯂꯨꯔꯣ꯫ ꯁꯦ, ꯌꯥꯝꯅꯨ, ꯀꯩꯅꯣ ꯇꯧꯔꯣ, ꯁꯤ ꯃꯥ ꯉꯥꯏꯍꯥꯛꯇꯪ꯫ ꯆꯅꯨ꯫ ꯃꯃꯥꯟꯅꯕꯤ꯫